ꯑꯍꯥꯟꯕꯃꯛꯇꯗ ꯃꯌꯥꯝ ꯄꯨꯝꯅꯃꯛꯄꯨ ꯇꯥꯕꯨꯅꯨꯡꯒꯤ ꯂꯤꯛꯂꯥꯡ ꯍꯥꯏꯅ ꯃꯤꯡꯊꯣꯟꯕ ꯆꯦꯅꯦꯜ ꯑꯁꯤꯒꯤ ꯃꯥꯏꯀꯩꯗꯒꯤ ꯀꯨꯂꯕꯤꯗꯨ ꯂꯣꯡꯖꯝꯅ ꯏꯀꯣꯛꯅꯣꯟꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡ ꯇꯦꯖꯤꯃꯂꯥ ꯑꯃꯁꯨꯡ ꯃꯃꯥ ꯄꯣꯛꯇꯕꯤ꯫ ꯑꯗꯨꯗꯤ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩꯗ ꯇꯦꯖꯤꯃꯂꯥ ꯀꯧꯕꯤ ꯅꯨꯄꯤ ꯃꯆꯥ ꯑꯃ ꯂꯩꯔꯝꯃꯤ꯫ ꯃꯔꯥꯏꯕꯛ ꯊꯤꯕꯗꯒꯤ ꯃꯍꯥꯛꯅ ꯑꯉꯥꯡ ꯑꯣꯏꯔꯤꯉꯩꯗ ꯑꯄꯣꯛꯄꯤ ꯃꯃꯥ ꯀꯥꯏꯅꯈꯤꯔꯝꯃꯤ꯫ ꯃꯇꯝ ꯈꯔꯒꯤ ꯃꯇꯨꯡꯗ ꯑꯄꯣꯛꯄ ꯃꯄꯥꯅ ꯅꯨꯄꯤ ꯑꯇꯣꯟꯕꯤ ꯑꯃ ꯄꯨꯁꯤꯜꯂꯛꯂꯝꯃꯤ꯫ ꯑꯌꯥꯝꯕ ꯃꯇꯝꯗ ꯃꯃꯥ ꯑꯇꯣꯟꯕꯤꯅ ꯇꯦꯖꯤꯃꯂꯥꯕꯨ ꯊꯤꯅ ꯇꯧꯕꯤꯔꯝꯃꯤ꯫ ꯃꯃꯥ ꯄꯣꯛꯇꯕꯤꯒꯤ ꯁꯔꯩꯗ ꯉꯥꯏꯍꯥꯛꯇ ꯐꯥꯎꯕ ꯄꯣꯊꯥꯕ ꯁꯪꯖꯔꯝꯗꯦ꯫ ꯑꯄꯣꯛꯄ ꯃꯄꯥꯕꯨꯡꯅ ꯌꯨꯝꯗ ꯂꯦꯡꯗꯅ ꯂꯩꯔꯤꯕ ꯃꯈꯩ ꯃꯃꯥ ꯄꯣꯛꯇꯕꯤꯅ ꯄꯥꯈꯣꯟ ꯁꯤꯕ ꯈꯔ ꯃꯈꯩꯗꯤ ꯐꯩ꯫ ꯃꯄꯥꯕꯨꯡꯅ ꯍꯦꯛ ꯆꯠꯊꯣꯛꯈꯤꯕ ꯃꯇꯝꯗ ꯅꯨꯄꯤ ꯃꯆꯥ ꯑꯃꯅ ꯄꯨꯕ ꯊꯥꯡꯕ ꯉꯝꯂꯣꯏꯗꯕ ꯊꯕꯛ ꯀꯌꯥ ꯃꯃꯥꯇꯣꯟꯅ ꯇꯦꯖꯤꯃꯂꯥꯗ ꯇꯧꯍꯜꯂꯤ꯫ ꯑꯁꯨꯝꯅ ꯃꯇꯝ ꯈꯔ ꯂꯩꯔꯛꯄꯅ ꯃꯇꯝꯒꯤ ꯈꯣꯡꯂꯩ ꯇꯨꯡꯏꯟꯅ ꯇꯦꯖꯤꯃꯂꯥ ꯄꯨꯡꯀꯛ ꯆꯥꯎꯔꯛꯂꯦ, ꯂꯩꯁꯥꯕꯤ ꯐꯥꯔꯛꯂꯦ꯫ ꯑꯗꯨꯝ ꯑꯣꯏꯅꯃꯛ ꯃꯃꯥꯟꯅꯕꯤꯁꯤꯡꯒ ꯉꯥꯏꯍꯥꯛ ꯀꯣꯏꯖꯕ ꯂꯥꯡꯖꯕ ꯍꯥꯏꯕꯗꯨꯃꯗꯤ ꯃꯔꯥꯏꯕꯛ ꯊꯤꯔꯕ ꯇꯦꯖꯤꯃꯂꯥꯒꯤ ꯁꯔꯨꯛ ꯇꯝꯕꯤꯔꯝꯗ꯭ꯔꯦ꯫ ꯊꯕꯛ ꯑꯃ ꯂꯣꯏꯐꯥꯠꯇ꯭ꯔꯤꯉꯩꯗ ꯑꯃ ꯍꯦꯛꯇ ꯃꯃꯥꯇꯣꯟꯅ ꯍꯥꯏꯖꯤꯜꯂꯛꯏ꯫ ꯃꯇꯝ ꯈꯔꯒꯤ ꯃꯇꯨꯡꯗ ꯅꯣꯡꯃꯗꯤ ꯃꯄꯥꯕꯨꯡꯅ ꯇꯦꯖꯤꯃꯂꯥꯗ ꯍꯥꯏꯔꯛꯏ, "ꯏꯕꯦꯝꯃ, ꯑꯩꯍꯥꯛ ꯃꯇꯝ ꯈꯔ ꯂꯪꯐꯩꯗ ꯁꯦꯟ ꯇꯥꯟꯕ ꯆꯠꯂꯨꯈꯤꯒꯦ, ꯅꯃꯥꯒ ꯅꯤꯡꯊꯤꯅ ꯂꯩꯃꯤꯟꯅꯔꯝꯃꯨ." ꯃꯄꯥꯕꯨꯡꯒꯤ ꯋꯥꯍꯩꯁꯤꯡ ꯑꯗꯨ ꯇꯥꯕꯗ ꯇꯦꯖꯤꯃꯂꯥꯗꯤ ꯋꯥꯕꯅ ꯈꯝ ꯊꯦꯡꯈ꯭ꯔꯦ꯫ ꯑꯗꯨꯕꯨ "ꯕꯕꯥ ꯆꯠꯈꯤꯒꯅꯨ, ꯏꯃꯥꯇꯣꯟꯒꯤ ꯁꯔꯩ ꯈꯥꯡꯕ ꯉꯝꯖꯔꯣꯏ" ꯍꯥꯏꯅ ꯆꯤꯟꯕꯥꯟ ꯊꯣꯛꯅ ꯐꯣꯡꯗꯣꯛꯄꯗꯤ ꯉꯝꯖꯔꯝꯗꯦ꯫ ꯁꯣꯝꯗꯗꯤ ꯃꯃꯥꯇꯣꯟꯗꯨ ꯃꯍꯥꯛꯀꯤ ꯅꯤꯡꯕ ꯊꯨꯡꯂꯅꯤ, ꯇꯧꯅꯤꯡꯕꯇ ꯇꯧꯔꯅꯤ ꯈꯜꯂꯨꯕꯗ ꯅꯨꯡꯉꯥꯏꯖꯔꯝꯃꯤ꯫ ꯇꯦꯖꯤꯃꯂꯥꯒꯤ ꯃꯄꯥꯕꯨꯡꯗꯨ ꯃꯍꯥꯛꯀꯤ ꯅꯨꯄꯤ ꯑꯇꯣꯟꯕꯤ ꯑꯃꯗꯤ ꯃꯆꯥꯅꯨꯄꯤ ꯇꯦꯖꯤꯃꯂꯥꯗ ꯁꯤꯟꯅꯕ ꯌꯥꯕ ꯃꯈꯩ ꯁꯤꯟꯅꯔꯝꯂꯒ ꯐꯤ ꯃꯌꯣꯝ ꯑꯃ ꯄꯥꯏꯗꯨꯅ ꯌꯨꯝꯗꯒꯤ ꯊꯣꯛꯈꯤꯔꯝꯃꯤ꯫ ꯃꯄꯥꯕꯨꯡ ꯍꯦꯛ ꯆꯠꯈꯤꯕꯒ ꯃꯃꯥꯇꯣꯟꯅ ꯇꯦꯖꯤꯃꯂꯥꯗ ꯍꯥꯏꯔꯛꯏ, "ꯇꯦꯖꯤꯃꯂꯥ, ꯑꯔꯩꯕ ꯆꯦꯡꯗꯨ ꯂꯣꯏꯅ ꯈꯩꯗꯣꯛꯂꯝꯃꯨ, ꯆꯥꯛꯈꯨꯝꯒꯤ ꯏꯁꯤꯡ ꯀꯥꯗꯨ ꯉꯟꯅ ꯁꯣꯛꯆꯤꯟꯗꯨꯅ ꯆꯥꯛ ꯉꯟꯅ ꯂꯣꯏꯊꯣꯛꯂꯝꯃꯨ, ꯑꯗꯨꯒ ꯑꯦꯟꯁꯥꯡꯁꯨ ꯍꯥꯎꯍꯟꯗꯕ ꯌꯥꯔꯣꯏ꯫ ꯑꯩ ꯑꯁ꯭ꯋꯥꯏ ꯐꯥꯎꯕ ꯀꯣꯏꯊꯣꯛꯂꯨꯒꯦ, ꯅꯨꯃꯤꯠ ꯇꯥꯔꯛꯄ ꯌꯥꯏ." ꯍꯥꯏꯔꯝꯂꯒ ꯌꯨꯝꯗꯒꯤ ꯊꯣꯛꯈ꯭ꯔꯦ꯫ ꯇꯦꯖꯤꯃꯂꯥꯗꯤ ꯃꯃꯥꯇꯣꯟꯅ ꯍꯥꯏꯔꯝꯕ ꯊꯕꯛꯁꯤꯡꯗꯨ ꯅꯪꯅꯕ ꯍꯣꯠꯅꯗꯨꯅ ꯆꯥꯛ ꯉꯟꯅ ꯊꯣꯡꯗꯣꯛꯇꯨꯅ ꯃꯃꯥꯇꯣꯟ ꯍꯜꯂꯛꯄ ꯉꯥꯏꯖꯔꯝꯃꯤ꯫ ꯃꯃꯥꯇꯣꯟꯅ ꯍꯜꯂꯛꯂꯕ ꯃꯇꯨꯡꯗ ꯆꯥꯛ ꯄꯨꯟꯅ ꯆꯥꯃꯤꯟꯅꯔꯝꯃꯤ꯫ ꯊꯕꯛ ꯈꯨꯗꯤꯡꯃꯛ ꯐꯖꯅ ꯇꯧꯔꯕꯁꯨ ꯑꯁꯣꯏꯕ ꯑꯃ ꯍꯦꯛꯇ ꯄꯤꯅꯕ ꯍꯣꯠꯅꯔꯝꯃꯤ꯫ ꯃꯃꯥꯇꯣꯟꯅ ꯊꯣꯡꯂꯤꯕ ꯑꯦꯟꯁꯥꯡꯗꯨ ꯍꯥꯎꯏꯒ ꯍꯥꯎꯇꯦꯒ ꯉꯥꯡꯕ ꯍꯧꯔꯛꯂꯝꯃꯤ꯫ ꯃꯇꯝ ꯈꯔ ꯍꯧꯈ꯭ꯔꯦ꯫ ꯅꯣꯡꯃꯗꯤ ꯃꯃꯥꯇꯣꯟꯅ ꯇꯦꯖꯤꯃꯂꯥꯕꯨ ꯍꯥꯠꯇꯣꯛꯂꯒꯦ ꯍꯥꯏꯅ ꯆꯞ ꯌꯨꯡꯅ ꯈꯟꯈꯤꯔꯝꯃꯤ꯫ ꯃꯃꯥꯇꯣꯟꯅ ꯍꯥꯏꯔꯛꯏ, "ꯇꯦꯖꯤꯃꯂꯥ, ꯏꯃꯨꯡꯗ ꯂꯩꯔꯤꯕ ꯐꯧꯁꯤꯡꯗꯨ ꯐꯧꯁꯨꯐꯝꯗ ꯂꯣꯏꯅ ꯄꯨꯊꯣꯔꯛꯎ." ꯇꯦꯖꯤꯃꯂꯥꯅ ꯐꯧꯁꯤꯡꯗꯨ ꯃꯊꯪ ꯂꯣꯏꯅ ꯄꯨꯊꯣꯔꯛꯇꯨꯅ ꯐꯧꯁꯨꯐꯝꯗ ꯊꯝꯂꯝꯃꯤ꯫ ꯑꯗꯨꯗꯒꯤꯗꯤ ꯐꯧ ꯁꯨꯁꯤ ꯍꯥꯏꯗꯨꯅ ꯃꯃꯥꯇꯣꯟꯅ ꯐꯧ ꯁꯨꯅꯕ ꯁꯨꯛ ꯄꯥꯏꯈꯠꯈꯤꯔꯝꯃꯤ꯫ ꯑꯗꯨꯒ ꯇꯦꯖꯤꯃꯂꯥꯕꯨꯅ ꯁꯨꯝꯕꯜꯗ ꯐꯧ ꯍꯩꯖꯤꯜꯂꯛꯅꯕ ꯍꯥꯏꯔꯝꯃꯤ꯫ ꯃꯃꯥꯇꯣꯟꯅ ꯐꯧ ꯑꯗꯨ ꯉꯥꯏꯍꯥꯛ ꯁꯨꯔꯕ ꯃꯇꯨꯡꯗ ꯁꯨꯝꯕꯜꯗꯒꯤ ꯆꯣꯡꯊꯣꯔꯛꯄ ꯐꯧꯁꯤꯡ ꯑꯗꯨ ꯇꯦꯖꯤꯃꯂꯥꯗ ꯑꯃꯨꯛ ꯍꯥꯞꯆꯤꯜꯂꯛꯅꯕ ꯍꯥꯏꯔꯝꯃꯤ꯫ ꯇꯦꯖꯤꯃꯂꯥꯅ ꯃꯈꯨꯠꯅ ꯍꯥꯞꯆꯤꯜꯂꯨꯕꯗ ꯃꯃꯥꯇꯣꯟꯅ ꯌꯥꯝꯅ ꯁꯥꯐꯨ ꯀꯟꯅ ꯃꯍꯥꯛꯅ ꯄꯥꯏꯔꯤꯕ ꯁꯨꯛꯇꯨꯅ ꯇꯦꯖꯤꯃꯂꯥꯒꯤ ꯃꯈꯨꯠ ꯌꯦꯠꯇꯨ ꯁꯨꯗꯠꯂꯝꯃꯤ꯫ ꯇꯦꯖꯤꯃꯂꯥꯅ ꯑꯅꯥꯕ ꯉꯥꯏꯍꯥꯛ ꯈꯥꯡꯂꯤꯉꯩꯗ ꯃꯃꯥꯇꯣꯟꯅ ꯆꯩꯕꯤꯗꯨꯅ ꯃꯍꯥꯛꯀꯤ ꯑꯣꯏ ꯊꯪꯕ ꯃꯈꯨꯠꯇꯨꯅ ꯑꯃꯨꯛ ꯐꯧꯁꯤꯡꯗꯨ ꯍꯥꯞꯆꯤꯜꯂꯛꯅꯕ ꯍꯥꯏꯔꯝꯃꯤ꯫ ꯍꯥꯟꯅꯒꯤꯒꯨꯝꯅ ꯇꯦꯖꯤꯃꯂꯥꯒꯤ ꯃꯈꯨꯠ ꯑꯣꯏꯒꯤ ꯈꯨꯠꯁꯥꯁꯤꯡꯗꯨ ꯃꯃꯥꯇꯣꯟꯅ ꯂꯣꯏꯅ ꯁꯨꯗꯠꯄꯤꯔꯝꯃꯤ꯫ ꯃꯈꯨꯠ ꯑꯅꯤꯃꯛ ꯏꯍꯤꯡ ꯅꯥꯍꯤꯡ ꯁꯥꯔꯕ ꯇꯦꯖꯤꯃꯂꯥꯅ ꯑꯄꯣꯛꯄꯤ ꯃꯃꯥ ꯀꯧꯗꯨꯅ ꯀꯞꯆꯕ ꯅꯠꯇꯅ ꯎꯄꯥꯏꯗꯤ ꯂꯩꯖꯔꯝꯗꯦ꯫ ꯃꯈꯨꯠ ꯌꯥꯗ꯭ꯔꯕꯅꯤꯅ ꯃꯈꯣꯡꯅ ꯑꯣꯏꯅ ꯐꯧ ꯏꯟꯁꯤꯜꯂꯛꯅꯕ ꯃꯃꯥꯇꯣꯟꯅ ꯍꯥꯏꯔꯝꯃꯤ꯫ ꯃꯃꯥꯇꯣꯟ ꯀꯤꯕꯗꯒꯤ ꯇꯦꯖꯤꯃꯂꯥꯁꯨ ꯍꯥꯏꯔꯤꯃꯈꯩ ꯇꯧꯔꯝꯃꯤ꯫ ꯑꯁꯨꯝꯅ ꯃꯊꯪ ꯃꯃꯥꯇꯣꯟꯅ ꯈꯣꯡ ꯑꯅꯤꯃꯛꯀꯤ ꯈꯣꯡꯁꯥꯁꯤꯡ ꯑꯗꯨ ꯌꯥꯝꯅ ꯊꯤꯅ ꯁꯨꯗꯠꯄꯤꯔꯝꯃꯤ꯫ ꯍꯟꯗꯛꯇꯤ ꯇꯦꯖꯤꯃꯂꯥꯗꯨ ꯂꯦꯞꯄ ꯐꯥꯎꯕ ꯉꯝꯁꯤꯜꯂꯛꯇ꯭ꯔꯦ꯫ ꯑꯗꯨꯕꯨ ꯃꯃꯥꯇꯣꯟꯗꯤ ꯍꯟꯕ ꯂꯩꯇ꯭ꯔꯦ꯫ ꯂꯦꯞꯄ ꯉꯝꯗ꯭ꯔꯒꯅ ꯍꯤꯞꯂꯒ ꯑꯣꯏꯅ ꯀꯣꯛꯅ ꯐꯧ ꯏꯟꯁꯤꯜꯂꯛꯎ ꯍꯥꯏꯔꯛꯂꯝꯃꯤ꯫ ꯌꯥꯝꯅ ꯋꯥꯅ
ꯃꯃꯥꯇꯣꯟꯅ ꯍꯥꯏꯔꯤꯕꯗꯨꯃꯛ ꯃꯍꯥꯛꯅ ꯇꯧꯔꯝꯃꯤ꯫ ꯄꯣꯛꯇꯕꯤ ꯃꯃꯥ ꯑꯗꯨꯅ ꯃꯍꯥꯛꯅ ꯄꯥꯏꯔꯤꯕ ꯁꯨꯛ ꯑꯗꯨ ꯋꯥꯡꯅ ꯊꯥꯡꯒꯠꯂꯒ ꯇꯦꯖꯤꯃꯂꯥꯒꯤ ꯃꯀꯣꯛꯇ ꯁꯥꯐꯨ ꯀꯟꯅ ꯁꯨꯊꯔꯝꯃꯤ꯫ ꯍꯟꯗꯛꯃꯨꯛꯇꯤ ꯃꯔꯥꯏꯕꯛ ꯊꯤꯔꯕꯤ ꯇꯦꯖꯤꯃꯂꯥꯒꯤ ꯊꯋꯥꯏ ꯑꯗꯣ ꯃꯍꯥꯛꯀꯤ ꯍꯛꯆꯥꯡꯗ ꯂꯩꯕꯗ ꯋꯥꯔ ꯃꯥꯜꯂꯦ ꯊꯨꯅꯃꯛ ꯊꯣꯛꯈ꯭ꯔꯦ꯫ ꯃꯃꯥ ꯄꯣꯛꯇꯕꯤ ꯑꯗꯨꯗꯤ ꯃꯍꯥꯛꯅ ꯅꯤꯡꯕ ꯊꯨꯡꯖꯔꯦ ꯈꯟꯗꯨꯅ ꯌꯥꯝꯅ ꯊꯨꯅ ꯐꯧꯁꯨꯐꯝ ꯑꯗꯨꯗ ꯀꯣꯝ ꯑꯃ ꯇꯧꯊꯣꯛꯂꯒ ꯇꯦꯖꯤꯃꯂꯥꯒꯤ ꯑꯁꯤꯕ ꯍꯛꯆꯥꯡ ꯑꯗꯨ ꯐꯨꯝꯖꯤꯟꯈꯤꯔꯝꯃꯤ꯫ ꯑꯁꯣꯝꯗꯁꯨ ꯂꯪꯐꯩꯗ ꯂꯥꯞꯅ ꯂꯩꯈꯤꯕ ꯃꯄꯥ ꯏꯕꯨꯡꯉꯣꯒꯤ ꯃꯃꯪꯗ ꯃꯆꯥꯅꯨꯄꯤ ꯇꯦꯖꯤꯃꯂꯥꯅ ꯂꯥꯛꯇꯨꯅ ꯀꯞꯅ ꯀꯞꯅ ꯃꯄꯥꯗꯒꯤ ꯑꯔꯣꯏꯕ ꯕꯤꯗꯥꯏ ꯅꯤꯖꯔꯝꯃꯤ꯫ ꯃꯄꯥ ꯏꯕꯨꯡꯉꯣꯒꯤ ꯃꯄꯨꯛꯅꯤꯡꯗ ꯆꯤꯡꯅꯕ ꯑꯃꯗꯤ ꯐꯥꯎꯔꯝꯃꯤ꯫ ꯑꯗꯨꯕꯨ ꯁꯨꯔꯤꯕ ꯊꯕꯛ ꯑꯗꯨ ꯐꯔꯛ ꯈꯔ ꯇꯥꯅꯕꯗꯒꯤ ꯃꯇꯝ ꯈꯔ ꯂꯩꯊꯕ ꯇꯥꯔꯝꯃꯤ꯫ ꯈꯔ ꯂꯩꯔꯒ ꯇꯦꯖꯤꯃꯂꯥꯒꯤ ꯑꯁꯤꯕ ꯍꯛꯆꯥꯡ ꯐꯨꯝꯈꯤꯕ ꯃꯐꯝ ꯑꯗꯨꯗ ꯊꯕꯤ ꯄꯥꯝꯕꯤ ꯑꯃ ꯍꯧꯔꯛꯂꯝꯃꯤ꯫ ꯊꯕꯤ ꯄꯥꯝꯕꯤ ꯑꯗꯨꯗ ꯁꯨꯞꯅꯒꯤ ꯐꯖꯔꯕ ꯊꯕꯤ ꯑꯃꯈꯛꯇꯃꯛ ꯄꯥꯜꯂꯝꯃꯤ꯫ ꯅꯣꯡꯃ ꯆꯥꯡꯏꯕ ꯑꯃ ꯇꯦꯖꯤꯃꯂꯥ ꯈꯣꯏꯒꯤ ꯂꯩꯀꯥꯏꯗ ꯂꯥꯛꯂꯝꯃꯤ꯫ ꯆꯥꯡꯏꯕ ꯑꯗꯨꯅ ꯇꯦꯖꯤꯃꯂꯥ ꯈꯣꯏꯗ ꯆꯪꯂꯛꯄ ꯃꯇꯝꯗ ꯐꯧꯁꯨꯐꯝꯗ ꯄꯥꯜꯂꯤꯕ ꯊꯕꯤ ꯑꯗꯨ ꯎꯕꯗ ꯃꯍꯥꯛ ꯍꯦꯛꯆꯔꯒꯦ ꯍꯥꯏꯔꯝꯃꯤ꯫ ꯇꯦꯖꯤꯃꯂꯥꯒꯤ ꯃꯃꯥꯇꯣꯟꯅꯁꯨ ꯑꯄꯥꯟꯕ ꯊꯕꯤ ꯃꯈꯩ ꯊꯤꯔꯒ ꯍꯦꯛꯆꯈꯣ ꯍꯥꯏꯔꯛꯂꯝꯃꯤ꯫ ꯆꯥꯡꯏꯕ ꯑꯗꯨꯅ ꯃꯈꯨꯠ ꯇꯤꯡꯊꯣꯛꯇꯨꯅ ꯊꯕꯤꯗꯨ ꯍꯦꯛꯀꯦ ꯍꯥꯏꯅ ꯍꯦꯛ ꯇꯧꯕꯃꯛꯇꯗ ꯊꯕꯤ ꯑꯗꯨꯅ ꯍꯥꯏꯔꯛꯏ, "ꯅꯈꯨꯠ ꯇꯤꯡꯊꯣꯛꯀꯅꯣ, ꯊꯕꯤ ꯍꯦꯛꯀꯅꯣ, ꯂꯥꯛꯂꯤꯕ ꯆꯥꯡꯏꯕ ꯅꯪꯕꯨ ꯇꯦꯖꯤꯃꯂꯥ ꯀꯧꯕꯤ ꯑꯩꯍꯥꯛꯁꯦ ꯏꯃꯥꯇꯣꯟꯅ ꯍꯥꯠꯄ ꯑꯗꯨꯒ ꯃꯐꯝ ꯑꯁꯤꯗ ꯐꯨꯝꯖꯤꯟꯕꯅꯤ"꯫ ꯋꯥꯍꯩꯁꯤꯡꯗꯨ ꯇꯥꯕꯗ ꯆꯥꯡꯏꯕ ꯑꯗꯨ ꯈꯪꯄ꯭ꯔꯦꯛ ꯈꯪꯈ꯭ꯔꯦ꯫ ꯄ꯭ꯔꯞ ꯄ꯭ꯔꯞ ꯆꯦꯜꯂꯛꯇꯨꯅ ꯋꯥꯔꯤ ꯄꯨꯝꯕ ꯇꯦꯖꯤꯃꯂꯥꯒꯤ ꯃꯃꯥꯇꯣꯟꯗ ꯇꯝꯂꯔꯦ꯫ ꯊꯨꯅ ꯌꯥꯡꯅ ꯂꯥꯛꯇꯨꯅ ꯃꯃꯥꯇꯣꯟꯅ ꯐꯧꯁꯨꯐꯝꯗ ꯍꯧꯔꯤꯕ ꯊꯕꯤ ꯄꯥꯝꯕꯤ ꯑꯗꯨ ꯐꯨꯛꯇꯠꯂꯒ ꯃꯃꯥꯡꯒꯤ ꯏꯪꯈꯣꯜ ꯃꯇꯣꯟꯗ ꯂꯪꯁꯤꯟꯈꯤꯔꯝꯃꯤ꯫ ꯈꯔ ꯂꯩꯔꯒ ꯑꯃꯨꯛ ꯊꯕꯤ ꯄꯥꯝꯕꯤ ꯇꯥꯈꯤꯕ ꯃꯐꯝ ꯑꯗꯨꯗ ꯃꯥꯏꯔꯦꯟ ꯄꯥꯝꯕꯤ ꯑꯃ ꯑꯃꯨꯛ ꯍꯧꯔꯛꯂꯝꯃꯤ꯫ ꯃꯥꯏꯔꯦꯟ ꯄꯥꯝꯕꯤ ꯑꯗꯨꯗꯁꯨ ꯁꯨꯞꯅꯒꯤ ꯃꯥꯏꯔꯦꯟ ꯑꯆꯧꯕ ꯑꯃꯈꯛ ꯄꯥꯜꯂꯝꯃꯤ꯫ ꯅꯣꯡꯃ ꯂꯩꯀꯥꯏꯒꯤ ꯅꯨꯄꯤ ꯑꯃꯅ ꯃꯥꯏꯔꯦꯟ ꯑꯗꯨ ꯎꯔꯗꯨꯅ ꯇꯦꯖꯤꯃꯂꯥꯒꯤ ꯃꯃꯥꯇꯣꯟꯗ ꯍꯦꯛꯆꯔꯒꯦ ꯍꯥꯏꯔꯝꯃꯤ꯫ ꯃꯃꯥꯇꯣꯟꯅꯁꯨ ꯑꯌꯥꯕ ꯄꯤꯔꯛꯂꯝꯃꯤ꯫ ꯅꯨꯄꯤ ꯑꯗꯨꯅ ꯃꯥꯏꯔꯦꯟ ꯑꯗꯨ ꯍꯦꯛꯀꯦ ꯍꯥꯏꯅ ꯇꯧꯕꯃꯛꯇꯗ ꯃꯥꯏꯔꯦꯟ ꯑꯗꯨꯅ ꯋꯥ ꯉꯥꯡꯂꯛꯂꯝꯃꯤ, "ꯅꯈꯨꯠ ꯇꯤꯡꯊꯣꯛꯀꯅꯣ, ꯃꯥꯏꯔꯦꯟ ꯍꯦꯛꯀꯅꯣ, ꯂꯥꯛꯂꯤꯕ ꯏꯅꯦ ꯅꯪꯕꯨ ꯇꯦꯖꯤꯃꯂꯥ ꯀꯧꯕꯤ ꯑꯩꯍꯥꯛꯁꯦ ꯏꯃꯥꯇꯣꯟꯅ ꯁꯨꯞꯅ ꯁꯨꯗꯠꯇꯨꯅ ꯍꯥꯠꯄꯅꯤ"꯫ ꯋꯥꯍꯩꯁꯤꯡꯗꯨ ꯇꯥꯕꯗ ꯅꯨꯄꯤ ꯑꯗꯨ ꯄꯨꯡꯉꯛ ꯉꯛꯂꯝꯃꯤ ꯑꯃꯁꯨꯡ ꯋꯥꯐꯝ ꯄꯨꯝꯕ ꯃꯃꯥꯇꯣꯟ ꯑꯗꯨꯗ ꯇꯝꯂꯝꯃꯤ꯫ ꯃꯃꯥꯇꯣꯟ ꯑꯗꯨꯅ ꯃꯤ ꯄꯨꯝꯅꯃꯛ ꯈꯪꯅꯔꯛꯄ ꯇꯥꯔꯦ ꯈꯟꯗꯨꯅ ꯃꯥꯏꯔꯦꯟ ꯄꯥꯝꯕꯤ ꯑꯗꯨ ꯐꯨꯛꯇꯠꯂꯒ ꯂꯥꯞꯅ ꯇꯨꯔꯦꯟꯗ ꯂꯪꯊꯈꯤꯔꯝꯃꯤ꯫ ꯃꯇꯝ ꯈꯔ ꯂꯩꯔꯒ ꯇꯦꯖꯤꯃꯂꯥꯒꯤ ꯃꯄꯥꯕꯨꯡꯁꯨ ꯑꯃꯠꯇ ꯄꯣꯛꯆꯕꯤ ꯃꯆꯥꯅꯨꯄꯤꯒꯤ ꯐꯤꯔꯣꯜ ꯈꯔ ꯂꯩꯔꯒ ꯃꯌꯨꯝ ꯃꯥꯏꯀꯩ ꯄꯥꯡꯂꯛꯂꯦ꯫ ꯃꯌꯨꯝ ꯌꯧꯗ꯭ꯔꯤꯉꯩꯗ ꯇꯨꯔꯦꯜ ꯑꯃ ꯂꯥꯟꯊꯣꯛꯄ ꯇꯥꯔꯝꯃꯤ꯫ ꯇꯨꯔꯦꯜ ꯑꯗꯨꯒꯤ ꯃꯊꯛꯇ ꯊꯣꯡ ꯁꯥꯗꯕꯅ ꯍꯤꯔꯥꯟꯕ ꯑꯃ ꯀꯧꯔꯝꯃꯤ꯫ ꯍꯤꯗ ꯇꯣꯡꯗꯨꯅ ꯇꯨꯔꯦꯜ ꯑꯗꯨ ꯂꯥꯟꯕ ꯍꯧꯔꯛꯂꯝꯃꯤ꯫ ꯇꯨꯔꯦꯜ ꯑꯗꯨꯒꯤ ꯃꯌꯥꯏ ꯑꯣꯏꯔꯞꯅ ꯌꯥꯝꯅ ꯐꯖꯕ ꯊꯔꯣ ꯑꯃꯈꯛ ꯁꯥꯠꯂꯝꯃꯤ꯫ ꯇꯦꯖꯤꯃꯂꯥꯒꯤ ꯃꯄꯥꯕꯨꯡꯅ ꯊꯔꯣ ꯑꯗꯨ ꯃꯆꯥꯅꯨꯄꯤꯒꯤꯗꯃꯛ ꯌꯥꯝꯅ ꯍꯦꯛꯅꯤꯡꯂꯝꯃꯤ꯫ ꯍꯤꯔꯥꯟꯕ ꯅꯨꯄꯥ ꯑꯗꯨꯗ ꯍꯤ ꯑꯗꯨ ꯊꯔꯣꯅ ꯁꯥꯠꯂꯤꯕ ꯃꯐꯝ ꯑꯗꯨꯗ ꯍꯣꯟꯖꯤꯟꯍꯟꯗꯨꯅ ꯊꯔꯣ ꯑꯗꯨ ꯍꯦꯛꯀꯦ ꯍꯥꯏꯅ ꯇꯧꯔꯝꯃꯤ꯫ ꯇꯥꯟꯖꯥꯗꯨꯗ ꯊꯔꯣꯅ ꯍꯥꯏꯔꯛꯏ, "ꯏꯄꯥ ꯏꯕꯨꯡꯉꯣ, ꯑꯩ ꯑꯁꯤ ꯅꯆꯥꯅꯨꯄꯤ ꯇꯦꯖꯤꯃꯂꯥꯅꯤ꯫ ꯏꯃꯥꯇꯣꯟꯅ ꯑꯩꯕꯨ ꯑꯁꯨꯛꯅ ꯁꯨꯗꯠꯂꯒ ꯍꯥꯠꯂꯕ ꯃꯇꯨꯡꯗ ꯐꯧꯁꯨꯐꯝꯗ ꯐꯨꯝꯖꯤꯟꯕꯅꯤ"꯫ ꯊꯔꯣ ꯑꯗꯨꯅ ꯋꯥ ꯉꯥꯡꯂꯛꯄꯗꯨꯗ ꯇꯦꯖꯤꯃꯂꯥꯒꯤ ꯃꯄꯥꯕꯨꯡꯁꯨ ꯉꯛꯄꯅ ꯈꯝ ꯊꯦꯡꯈ꯭ꯔꯦ꯫ ꯊꯔꯣ ꯑꯗꯨ ꯍꯦꯛꯂꯕ ꯃꯇꯨꯡꯗ ꯌꯥꯝꯅ ꯆꯦꯛꯁꯤꯟꯅ ꯃꯍꯥꯛꯀꯤ ꯈꯥꯎꯗ ꯍꯥꯞꯆꯤꯟꯈ꯭ꯔꯦ꯫ ꯇꯨꯔꯦꯜꯗꯨ ꯂꯥꯟꯊꯣꯛꯂꯦ꯫ ꯃꯄꯥꯕꯨꯡꯒꯤ ꯊꯃꯣꯏꯗ ꯆꯤꯡꯅꯕ ꯑꯃꯗꯤ ꯅꯨꯡꯉꯥꯏꯇꯕꯒ ꯂꯣꯏꯅꯅ ꯌꯨꯝ ꯇꯝꯅ ꯊꯨꯅ ꯂꯥꯛꯂꯝꯃꯤ꯫ ꯌꯨꯝ ꯌꯧꯔꯕꯗ ꯃꯄꯥꯕꯨꯡꯅ ꯐꯤꯔꯣꯜꯀ ꯑꯃꯠꯇ ꯍꯣꯡꯗꯣꯛꯇ꯭ꯔꯤꯉꯩꯗ ꯍꯪꯂꯛꯏ, "ꯃꯃꯥ, ꯏꯕꯦꯝꯃꯗꯤ ꯀꯗꯥꯏ ꯆꯠꯈꯤ? ꯃꯍꯥꯛꯀꯤ ꯐꯤ ꯈꯔ ꯂꯩꯔꯛꯄꯅꯤ, ꯄꯥꯝꯕ꯭ꯔꯥ ꯌꯦꯡꯍꯟꯒꯦ"꯫ ꯇꯥꯟꯖꯥ ꯑꯁꯤꯗ ꯃꯃꯥꯇꯣꯟꯗ ꯀꯞꯁꯤꯟꯅꯔꯛꯏ꯫ ꯇꯦꯖꯤꯃꯂꯥꯕꯨ ꯌꯥꯝꯅ ꯅꯨꯡꯁꯤꯕ ꯁꯥꯗꯨꯅ ꯀꯧꯗꯨꯅ ꯃꯍꯥꯛꯀꯤ ꯃꯄꯥꯕꯨꯡ ꯂꯥꯛꯂꯦ, ꯑꯃꯨꯛꯇꯗꯤ ꯀꯧꯔꯈꯣ ꯍꯥꯏꯅ ꯀꯞꯅ ꯀꯞꯅ ꯍꯥꯏꯔꯛꯏ꯫ ꯑꯗꯨꯗꯒꯤ ꯃꯄꯥꯕꯨꯡꯅ
Ibema kaidoraba hayu sengna hayu mama tona semjin sajinduna hare ibema do ngasidagi thamki mamangda nongma matomta hu thaktuna siduna lairambadagi aihangna aikhogi phausupamda phumjingkhrabani wahai makha tarakthringaida mapabungna mahak loina khangle pumnamak magi nupi atombina thonbani macha nupisu mahangna hatpani haiduna thina phuraba matungda yumdagi tanthokirami madugi matungda mapa ibungona mahangna puragliba tharo adu khawdagi lokthokhtuna mangol kachinda phajana thamle aduga mahangna macha nupigi lerakliba phirol sing adu tharo dugi mathakta thamle aduga hare nang naigi isa nupi asengba mukta orabadi nangi damak lerakliba phirol sing asi setuna ipagi minmangda amuktadi thoro asi haiduna mapabungdu mamai leithoktuna laikhre tejimalana mahaki lerakliba phirol sing adu setchaduna thoraklaga mapai bungoda khurumjarami asigi matungdagidi tejimala amasung mahaki mapabung ingna chingna nungaine leikhi